ꯃꯔꯛꯇ ꯑꯦꯁꯦꯝꯕ꯭ꯂꯤꯗ ꯑꯩꯈꯣꯏ ꯃꯔꯨꯑꯣꯏꯕ ꯊꯧꯗꯥꯡ ꯈꯔ ꯂꯧꯕꯒꯤ ꯇꯉꯥꯏꯐꯗꯕ ꯀꯌꯥꯁꯨ ꯑꯗꯨꯝ ꯂꯩꯌꯦꯕ꯫ ꯑꯗꯨꯕꯨ ꯑꯩꯈꯣꯏ ꯍꯧꯈꯤꯕꯗ ꯏꯟꯗꯤꯌꯥ ꯕ꯭ꯂꯣꯛꯀꯤ ꯃꯅꯨꯡꯗ ꯑꯩꯈꯣꯏꯅ ꯃꯦꯛꯁꯤꯃꯝ ꯀꯠꯊꯣꯛꯄꯒ ꯂꯣꯏꯅꯅ ꯇꯧꯔꯤꯕ ꯊꯕꯛ ꯃꯌꯥꯝꯁꯤꯡꯗꯣ ꯉꯁꯤꯗꯤ ꯀꯣꯡꯒ꯭ꯔꯦꯁ MP ꯑꯅꯤ ꯀꯥꯈ꯭ꯔꯦ, ꯑꯩꯈꯣꯏꯒꯤ ꯂꯦꯡꯕꯥꯗ ꯇꯣꯡꯉꯒ꯫ ꯑꯩꯈꯣꯏ ꯂꯦꯡꯕꯥꯗ ꯇꯣꯡꯉꯒ MP ꯑꯅꯤ ꯀꯥꯈ꯭ꯔꯦ꯫ ꯑꯩꯈꯣꯏ ꯂꯦꯞꯄꯝꯕ ꯇꯥꯔꯕꯗꯤ ꯑꯩꯈꯣꯏ ꯍꯧꯈꯤꯕ ꯃꯃꯥꯡꯒꯤ ꯏꯂꯦꯛꯁꯟꯗꯩꯗ ꯑꯩꯈꯣꯏ ꯀꯣꯝꯔꯦꯗ ꯗꯥꯛꯇꯔ ꯅꯔꯟꯅ ꯏꯟꯅꯔꯗ ꯂꯦꯞꯄ ꯃꯇꯝꯗ ꯚꯣꯠ 1,31,000 ꯐꯪꯉꯦ ꯍꯥꯏꯕ꯫ ꯃꯗꯣ ꯑꯩꯈꯣꯏ ꯀꯣꯡꯒ꯭ꯔꯦꯁꯁꯨ ꯂꯦꯞꯄ, ꯑꯩꯈꯣꯏꯁꯨ ꯂꯦꯞꯄ ꯇꯥꯔꯗꯤ ꯀꯣꯡꯒ꯭ꯔꯦꯁꯁꯨ ꯀꯥꯗꯦ, CPIꯁꯨ ꯀꯥꯗꯦ꯫ ꯑꯗꯣ BJPꯅ ꯈꯨꯗꯣꯡꯆꯥꯕ ꯂꯧꯈ꯭ꯔꯅꯦꯅ ꯑꯩꯈꯣꯏ ꯁꯦꯀ꯭ꯔꯤꯐꯥꯏꯁ ꯇꯧꯈꯤꯕꯅꯦꯕ꯫ ꯑꯗꯣ ꯉꯁꯤꯗꯤ ꯀꯣꯡꯒ꯭ꯔꯦꯁꯁꯤꯁꯨ ꯃꯇꯣꯝ ꯆꯠꯅꯤꯡꯕꯒꯤ ꯀꯝꯃꯨꯅꯤꯁ ꯄꯥꯔꯇꯤꯗ ꯀꯔꯤꯒꯨꯝꯕ ꯃꯐꯝ ꯄ꯭ꯔꯣꯒ꯭ꯔꯥꯝ ꯑꯃꯇ ꯍꯧꯗꯣꯛꯇꯕꯤꯗ ꯍꯧꯖꯤꯛꯇꯤ ꯏꯟꯗꯤꯌꯥ ꯕ꯭ꯂꯣꯛꯁꯦ ꯂꯩꯇꯕꯗꯧ ꯇꯧꯔꯦ꯫ ꯍꯧꯕꯗ ꯀꯧꯕ ꯇꯥꯗ꯭ꯔꯦꯕ꯫ ꯖꯤꯟꯗꯥꯕꯥꯗ! ꯚꯥꯔꯠ ꯀꯝꯃꯨꯅꯤꯁ ꯄꯥꯔꯇꯤ! ꯖꯤꯟꯗꯥꯕꯥꯗ! ꯌꯥꯡꯈꯩꯒ ꯌꯨꯕ ꯀꯟꯐ꯭ꯔꯦꯟꯁ! ꯖꯤꯟꯗꯥꯕꯥꯗ! ꯀꯝꯃꯨꯅꯤꯇꯤ ꯊꯥꯗꯣꯛꯄ ꯇꯧꯒꯗꯕ ꯀꯦꯟꯗ꯭ꯔꯅ ꯂꯩꯖꯗ꯭ꯔꯕꯁꯨ, ꯄꯔꯤꯁꯊꯤꯇꯤꯒ ꯃꯔꯤ ꯂꯩꯅꯅ ꯊꯝꯕꯤꯅꯕ ꯀꯦꯟꯗ꯭ꯔ ꯊꯥꯗꯣꯛꯄ꯫ ꯉꯝꯅꯕ ꯃꯐꯝ ꯀꯌꯥ ꯑꯁꯤꯒꯤ ꯊꯕꯛ ꯑꯣꯏꯅ ꯏꯔꯥꯡꯁꯨꯗ ꯃꯌꯨꯝ ꯊꯥꯗꯣꯛꯄ ꯁꯛꯇꯝ ꯉꯥꯛꯀꯗꯕꯅꯤ꯫ ꯃꯤꯊꯧ ꯁꯦꯡꯅ ꯑꯊꯤꯡꯕ ꯑꯃꯠꯇ ꯌꯥꯎꯔꯣꯏ꯫ Hill District Council.